ꯑꯩꯒꯤ ꯃꯤꯡ ꯆꯤꯉꯥꯈꯝ ꯃꯦꯘꯆꯟꯗ꯭ꯔ꯫ ꯑꯩ ꯄꯤꯁ ꯑꯦꯟ ꯏꯟꯇꯤꯒ꯭ꯔꯤꯇꯤ ꯀꯃꯤꯇꯤ ꯀꯤꯌꯥꯝꯒꯣꯏ ꯄꯤꯛꯀꯤ ꯀꯟꯚꯦꯅꯔ ꯑꯣꯏꯅ ꯂꯩꯖꯕꯅꯤ꯫ ꯉꯁꯤꯁꯤ ꯌꯥꯝꯅ ꯂꯥꯏꯕꯛ ꯊꯤꯕ ꯊꯧꯗꯣꯛ ꯑꯃ, ꯑꯌꯨꯛꯀꯤ ꯄꯨꯡ 5:30 ꯇꯥꯔꯝꯗꯥꯏꯗ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯗꯤꯄꯨꯇꯤ ꯁꯦꯀ꯭ꯔꯦꯇꯔꯤ ꯑꯣꯏꯕ ꯔꯣꯕꯥꯔꯠ ꯂꯥꯏꯇꯣꯟꯖꯝ ꯀꯧꯕ ꯑꯩꯈꯣꯏꯒꯤ ꯗꯤꯄꯨꯇꯤ ꯁꯦꯀ꯭ꯔꯦꯇꯔꯤ, ꯌꯥꯝ ꯁꯦꯅꯤꯌꯔ ꯃꯣꯁ ꯑꯃ, ꯑꯩꯈꯣꯏ ꯁꯥꯔꯚꯤꯁꯇ ꯁꯦꯅꯤꯌꯔ ꯑꯣꯏꯕ ꯅꯍꯥ ꯑꯣꯏꯕ ꯑꯉꯥꯡ ꯑꯃ, ꯅꯍꯥ ꯑꯃ, ꯏꯅꯥꯎ ꯑꯃ ꯂꯩꯈꯤꯗꯕꯗꯨ ꯑꯩꯈꯣꯏꯒꯤ ꯄꯤꯛꯀꯤ ꯁꯥꯏꯠꯇꯒꯤ ꯑꯩꯈꯣꯏ ꯑꯋꯥꯡꯕ ꯊꯥꯛꯇ ꯅꯨꯡꯉꯥꯏꯇꯕ ꯐꯣꯡꯗꯣꯛꯆꯔꯤ ꯑꯃꯁꯨꯡ ꯃꯥꯒꯤ ꯏꯃꯨꯡ ꯃꯅꯨꯡꯅ ꯑꯩꯈꯣꯏꯒꯤ ꯀꯥꯏꯅꯈꯤꯕꯒꯤ, ꯔꯣꯕꯥꯔꯠ ꯀꯥꯏꯅꯈꯤꯕꯒꯤ ꯑꯋꯥꯕ ꯁꯔꯨꯛ ꯌꯥꯔꯤ ꯑꯃꯁꯨꯡ ꯂꯩꯈꯤꯗꯕ ꯏꯅꯥꯎꯗꯨꯁꯨ ꯏꯁꯣꯔꯒꯤ ꯃꯐꯝꯗ ꯏꯪꯅ ꯆꯤꯛꯅ ꯂꯩꯕ ꯑꯣꯏꯔꯁꯅꯨ ꯍꯥꯏꯕ ꯋꯥꯐꯝ ꯑꯃ ꯑꯩꯈꯣꯏ ꯄꯤꯛꯀꯤ ꯁꯥꯏꯠꯇ ꯊꯝꯖꯔꯤ꯫ ꯉꯁꯤ ꯌꯥꯝꯅ ꯑꯩꯈꯣꯏꯒꯤ ꯂꯥꯏꯕꯛ ꯊꯤꯕ ꯊꯧꯗꯣꯛ ꯑꯃꯗ ꯑꯦꯛꯁꯤꯗꯦꯟꯗ ꯃꯤꯁꯤ ꯃꯤꯅꯥ ꯌꯥꯎꯕꯁꯦ ꯃꯃꯥꯡꯗꯁꯨ ꯉꯁꯤꯗꯒꯤ ꯑꯌꯥꯝꯕ ꯃꯇꯝꯗ ꯑꯩꯈꯣꯏꯒꯤ ꯁꯤꯒꯤ ꯃꯐꯝꯁꯤ ꯑꯦꯛꯁꯤꯗꯦꯟ ꯌꯥꯝ ꯊꯣꯛꯏ, ꯌꯥꯝꯅ ꯊꯣꯛꯑꯦ꯫ ꯃꯁꯤ ꯃꯃꯥꯡꯗꯁꯨ ꯑꯩꯈꯣꯏꯅ ꯀꯌꯥꯔꯛ ꯑꯩꯈꯣꯏꯒꯤ ꯃꯔꯤ ꯂꯩꯅꯕ ꯑꯣꯊꯣꯔꯤꯇꯤꯁꯤꯡꯗ ꯑꯩꯈꯣꯏ ꯍꯥꯏꯖꯈꯤꯕꯁꯨ ꯃꯌꯥꯝ ꯂꯩꯔꯦ꯫ ꯃꯇꯝꯗꯨꯗ ꯑꯩꯈꯣꯏꯒꯤ ꯀꯥꯎꯟꯁꯤꯜ, ꯑꯩꯈꯣꯏꯒꯤ PWD department ꯍꯥꯏꯕ ꯇꯥꯔꯦ, ꯑꯩꯈꯣꯏꯒꯤ ꯗꯤꯄꯥꯔꯠꯃꯦꯟꯅꯁꯨ ꯃꯈꯣꯏꯗꯁꯨ ꯑꯩꯈꯣꯏ ꯑꯌꯥꯝꯕ ꯑꯩꯈꯣꯏ ꯍꯥꯏꯖꯕꯅꯤ꯫ ꯑꯗꯣ ꯃꯣꯏꯁꯤ ꯊꯑꯣꯏ ꯌꯥꯝ ꯎꯁꯤꯠꯇꯕ ꯍꯥꯏꯇꯥꯔꯦ꯫ ꯑꯗꯒꯤ ꯍꯧꯖꯤꯛꯁꯤ ꯂꯥꯏꯕꯛ ꯊꯤꯕ ꯍꯥꯏꯇꯥꯔꯦ, ꯍꯧꯖꯤꯛꯀꯤ ꯋꯤꯟꯇꯔ ꯑꯣꯏꯁꯜꯂꯛꯄꯅꯤꯅ ꯑꯩꯈꯣꯏ ꯂꯩꯁꯥꯡ ꯍꯤꯗꯦꯟꯁꯤ ꯅꯛꯅꯅ ꯑꯩꯈꯣꯏꯒꯤ ꯂꯝꯕꯤ, ꯑꯩꯈꯣꯏꯒꯤ ꯏꯟꯇꯔꯅꯦꯁꯅꯦꯜ, ꯑꯩꯈꯣꯏꯒꯤ ꯑꯦꯁꯤꯌꯥꯟ ꯍꯥꯏꯋꯦ ꯁꯤꯒ ꯇꯥꯏꯅꯅ ꯑꯩꯈꯣꯏꯒꯤ ꯂꯩꯁꯥꯡ ꯍꯤꯗꯦꯟꯁꯨ ꯃꯃꯥꯡꯗ ꯂꯩꯕꯅꯤꯅ ꯑꯩꯈꯣꯏꯒꯤ ꯅꯨꯡꯗꯥꯡꯒꯤ ꯅꯨꯡꯊꯤꯟ ꯅꯨꯡꯗꯥꯡꯋꯥꯏꯔꯝ ꯍꯥꯏꯇꯥꯔꯦ, ꯄꯨꯡ 5:30, 6ꯀ ꯇꯥꯁꯜꯂꯒꯗꯤ ꯑꯩꯈꯣꯏ ꯐꯣꯒꯤꯁꯦ ꯂꯥꯛꯄ ꯍꯧꯔꯦ꯫ ꯑꯩꯈꯣꯏ ꯏꯁꯤꯡꯒꯤ ꯃꯅꯤꯟ ꯍꯥꯏꯇꯥꯔꯦ, ꯄꯨꯡ 6, 7 ꯑꯗꯨꯋꯥꯏꯗꯒꯤꯗꯤ ꯑꯌꯨꯛꯀꯤ ꯄꯨꯡ 6, 7 ꯐꯥꯎꯁꯤꯗꯤ ꯑꯗꯨꯝ ꯑꯩꯈꯣꯏ ꯃꯁꯤ ꯌꯥꯝꯅ ꯐꯣꯒꯤ ꯑꯣꯏꯕ, ꯀꯅꯥꯝꯇ ꯎꯗꯕ ꯍꯥꯏꯇꯥꯔꯦ꯫ ꯉꯁꯤꯒꯤ ꯑꯦꯛꯁꯤꯗꯦꯟꯁꯤꯁꯨ ꯑꯩꯈꯣꯏꯒꯤ ꯑꯁꯤꯒꯤ ꯋꯥꯡꯃꯗ, ꯂꯩꯁꯥꯡ ꯍꯤꯗꯦꯟꯒꯤ ꯋꯥꯡꯃꯗ ꯂꯩꯕ ꯑꯩꯈꯣꯏꯒꯤ ꯏꯆꯤꯟ ꯏꯅꯥꯎꯁꯤꯡ ꯃꯩ ꯇꯦꯛꯑꯒ ꯂꯩꯕꯁꯦ ꯑꯩꯈꯣꯏꯒꯤ ꯄꯣꯞ ꯂꯥꯎꯅ ꯍꯥꯏꯕ ꯃꯈꯣꯟꯗꯤ ꯇꯥꯔꯒ ꯃꯁꯛ ꯎꯅꯕ ꯅꯠꯇꯦ꯫ ꯑꯗꯨꯗꯣ ꯑꯦꯛꯁꯤꯗꯦꯟ ꯊꯣꯛꯑ ꯃꯥꯜꯂꯦꯅ ꯆꯪꯁꯤꯜꯂꯨꯀꯥꯟꯗ ꯍꯧꯖꯤꯛꯀꯤ ꯍꯥꯏꯔꯤꯕ ꯄꯣꯠꯁꯤ ꯂꯩꯔꯝꯕꯅꯤ꯫ ꯑꯩꯈꯣꯏꯅ ꯂꯥꯛꯆꯅꯤꯡꯉꯤ ꯄꯣꯏꯟꯗꯤ ꯃꯁꯤꯒꯤꯁꯦ ꯑꯩꯈꯣꯏꯅ ꯁꯤꯒꯤ ꯊꯣꯡꯁꯦ ꯁꯥꯒꯠꯂꯛꯄ ꯍꯧꯕ ꯃꯇꯝꯗ ꯑꯩꯈꯣꯏꯅ ꯑꯩꯈꯣꯏ ꯀꯟꯁꯔꯟ ꯑꯣꯏꯔꯤꯕ ꯑꯩꯈꯣꯏ MLAꯗꯁꯨ ꯑꯩꯈꯣꯏ ꯍꯪꯉꯦ, ꯀꯃꯥꯏ ꯀꯃꯥꯏꯅ ꯇꯧꯕꯅꯣ ꯁꯤ ꯊꯣꯡꯁꯤꯕꯨ ꯁꯨꯃꯥꯏꯅ ꯋꯥꯡꯅ ꯁꯥꯔꯛꯄ ꯁꯨꯃꯥꯏꯅ ꯇꯧꯕꯁꯤꯗꯤ ꯑꯩꯈꯣꯏꯗ ꯃꯁꯤ ꯀꯩ ꯇꯧꯒꯦ? ꯑꯩꯈꯣꯏ ꯃꯁꯤ ꯊꯣꯡꯁꯦ ꯑꯝꯇ ꯃꯁꯤ ꯑꯩꯈꯣꯏ ꯋꯥꯏꯠ ꯄꯦꯄꯔ ꯑꯃ ꯄꯨꯊꯣꯛꯑꯒ ꯃꯁꯤ ꯃꯌꯥꯝ ꯄꯕ꯭ꯂꯤꯛꯇ ꯁꯨꯃꯥꯏꯅ ꯋꯥꯡꯒꯗꯕꯁꯤ ꯇꯧꯒꯗꯕꯁꯤ ꯑꯩꯈꯣꯏ ꯈꯪꯍꯜꯂꯨ ꯍꯥꯏ ꯀꯥꯟꯗ MLAꯅꯁꯨ ꯃꯁꯥꯃꯛꯅꯁꯨ ꯑꯩꯈꯣꯏꯗ ꯍꯥꯏꯔꯛꯈꯤꯕ ꯂꯩ, ꯃꯁꯤ ꯊꯣꯡꯁꯤ ꯑꯩꯈꯣꯏ ꯃꯁꯤ ꯑꯩꯈꯣꯏ ꯗꯤꯄꯥꯔꯠꯃꯦꯟꯗ ꯃꯔꯤ ꯂꯩꯅꯕ ꯑꯩꯈꯣꯏ ꯀꯟꯁꯔꯟ PWDꯗ ꯃꯥꯒꯤ ꯁꯥꯏꯠꯇꯒꯤꯁꯨ ꯊꯣꯡꯁꯤ ꯁꯥꯗꯅꯕ ꯍꯥꯏꯌꯦꯅ ꯃꯇꯝꯗꯨꯗ ꯑꯩꯈꯣꯏꯗ ꯍꯥꯏꯕꯤꯈꯤꯕꯅꯤ꯫ ꯑꯗꯒꯤ ꯔꯤꯡ ꯔꯣꯗꯀꯤ ꯁꯥꯕ ꯂꯥꯛꯀꯥꯟꯁꯤꯗꯁꯨ ꯁꯤꯒꯤ ꯊꯣꯡꯁꯦ ꯔꯤꯡ ꯔꯣꯗꯀꯤ ꯄ꯭ꯔꯣꯖꯦꯛꯇ ꯁꯤꯒꯤ ꯊꯣꯡ ꯅꯠꯇꯕ ꯔꯤꯡ ꯔꯣꯗꯀꯤ ꯌꯥꯎꯖꯩꯌꯦꯅ ꯍꯥꯏꯔꯦ꯫ ꯑꯗꯨ ꯇꯥꯔꯒꯗꯤ ꯁꯤꯗꯩꯗ ꯅꯝꯐꯨꯗ ꯊꯣꯡ ꯁꯥꯖꯤꯜꯂꯀꯥꯟꯗ ꯉꯁꯤ ꯃꯤꯁꯤ ꯃꯤꯅꯥ ꯅꯪꯍꯜꯂꯦ꯫ ꯑꯗꯣ ꯍꯧꯖꯤꯛꯇꯤ ꯁꯤꯒꯤ ꯍꯥꯏꯔꯤꯕ ꯑꯦꯁꯤꯌꯥ ꯀꯩꯅꯣꯁꯦ, ꯍꯥꯏꯋꯦꯁꯦ ꯑꯁꯨꯛꯀꯤ ꯃꯇꯤꯛ ꯃꯤ ꯌꯥꯝꯅ, ꯒꯥꯔꯤꯁꯨ ꯌꯥꯝꯅ ꯀꯨꯡꯕ, ꯑꯗꯒꯤ ꯑꯃꯨꯛ ꯑꯩꯈꯣꯏ ꯀ꯭ꯌꯥꯝꯈꯣꯏꯁꯤꯗ ꯆꯨꯔꯆꯥꯟꯄꯨꯔ ꯃꯦꯗꯤꯀꯦꯜ ꯀꯣꯂꯦꯖ ꯍꯥꯏꯅ ꯍꯧꯖꯤꯛꯀꯤ ꯍꯟꯗꯛꯀꯤ ꯍꯧꯈꯤꯕ ꯑꯩꯈꯣꯏꯒꯤ ꯃꯦꯒꯤ 2023ꯒꯤ 3rd ꯃꯦꯗꯒꯤ ꯇꯧꯔꯤꯕ ꯂꯥꯟꯗꯨꯅ ꯃꯔꯝ ꯑꯣꯏꯔꯒ ꯆꯨꯔꯆꯥꯟꯄꯨꯔ ꯃꯦꯗꯤꯀꯦꯜ ꯀꯣꯂꯦꯖꯁꯨ ꯑꯩꯈꯣꯏ ꯀ꯭ꯌꯥꯝꯈꯣꯏꯗ ꯂꯩꯔꯦ꯫ ꯂꯩꯕ ꯀꯥꯟꯁꯤꯗ ꯁꯥꯇ꯭ꯔ ꯃꯌꯥꯝꯁꯦ ꯍꯧꯖꯤꯛꯇꯤ ꯃꯌꯥꯝ ꯂꯥꯛꯄ ꯍꯥꯏꯇꯥꯔꯦ꯫ ꯁꯥꯇ꯭ꯔ ꯑꯩꯈꯣꯏ ꯃꯣꯏꯒꯤ ꯒꯥꯔꯤ ꯑꯗꯒꯤ ꯃꯣꯏꯒꯤ ꯃꯤꯅꯆꯤꯡꯕ ꯃꯌꯥꯝ ꯂꯥꯛꯑꯦ꯫ ꯑꯩꯈꯣꯏꯒꯤ ꯑꯗꯨꯗꯁꯨ ꯑꯃꯨꯛ ꯍꯦꯟꯅ ꯀ꯭ꯔꯥꯎꯗ ꯊꯣꯛꯑꯦ꯫ ꯑꯗꯒꯤ ꯍꯧꯖꯤꯛ ꯂꯥꯛꯏꯕ ꯋꯥꯐꯝꯗꯤ ꯑꯩꯈꯣꯏꯒꯤ ꯊꯣꯡꯒꯤ ꯑꯁꯤ ꯋꯥꯡꯈꯠꯅ ꯃꯔꯝ ꯑꯣꯏꯔꯒꯅ, ꯑꯣꯏꯕꯒ ꯃꯔꯝ ꯑꯣꯏꯔꯀꯥꯟꯗ ꯑꯁꯤꯒꯤ ꯑꯦꯂꯤꯚꯦꯁꯟ ꯁꯦꯝꯃꯀꯥꯟꯗꯗꯤ ꯑꯩꯈꯣꯏ ꯄ꯭ꯔꯦꯁꯀꯤ ꯏꯆꯤꯟ ꯏꯅꯥꯎꯁꯤꯡꯅꯁꯨ ꯎꯕꯤꯔꯦ, ꯁꯣꯔꯣꯛꯀꯤ ꯄꯨꯔꯥ ꯃꯦꯗꯤꯌꯥꯐꯥꯎꯁꯦ ꯑꯁꯤ ꯎꯔꯦ꯫ ꯑꯁꯤꯐꯥꯎꯗ ꯅꯨꯡ ꯌꯧꯔꯦ꯫ ꯑꯗꯒꯤ ꯑꯃꯅ ꯀꯃꯥꯏꯅ ꯇꯧꯒꯦꯗ, ꯊꯤꯀꯥꯗꯥꯔ ꯑꯩꯈꯣꯏ M Baleshwar ꯍꯥꯏꯕ꯭ꯔꯥ, L Baleshwar ꯍꯥꯏꯕ꯭ꯔꯥ, ꯃꯉꯣꯟꯗꯁꯨ ꯑꯩꯈꯣꯏꯅ ꯍꯥꯏꯔꯦ꯫ ꯃꯥꯅ ꯃꯁꯤ ꯃꯥꯒꯤ ꯄꯣꯛꯂꯦꯟ ꯇꯧꯔꯒ ꯇꯧꯊꯣꯛꯑꯒ ꯃꯥꯅ ꯑꯁꯤꯒꯤ ꯍꯥꯟꯅ ꯀꯣꯏꯂꯥꯁ ꯔꯣꯗ ꯂꯩꯕꯁꯦ ꯇꯧꯊꯣꯛꯑꯒ ꯃꯥꯅ ꯑꯁꯤꯒꯤꯁꯦ ꯀꯨꯔꯨꯛ ꯀꯨꯔꯥꯛ ꯇꯧꯍꯜꯂꯒ ꯑꯁꯤꯒꯤꯁꯦ ꯑꯦꯛꯁꯤꯗꯦꯟ ꯊꯣꯛꯄꯒꯤ ꯆꯥꯡꯁꯦ ꯑꯁꯨꯛꯀꯤ ꯃꯇꯤꯛ ꯀꯦꯖꯨꯋꯦꯂꯤꯇꯤꯁꯦ ꯋꯥꯡꯈꯠꯍꯜꯂꯦ꯫ ꯃꯁꯤꯗ ꯑꯩꯈꯣꯏꯅ ꯑꯩꯈꯣꯏ ꯄꯤꯛꯀꯤ ꯁꯥꯏꯠꯇꯒꯤ ꯑꯩꯈꯣꯏ ꯃꯁꯤ ꯑꯩꯈꯣꯏ ꯌꯥꯝ ꯊꯨꯅ ꯑꯩꯈꯣꯏ FIR ꯑꯃ ꯆꯜꯂꯅꯤ꯫ ꯑꯗꯨꯅ ꯃꯔꯤ ꯂꯩꯅꯕ ꯃꯁꯤ ꯀꯟꯁꯔꯟ ꯏꯟꯖꯤꯅꯤꯌꯥꯔꯁꯤꯡ ꯌꯥꯝ ꯊꯨꯅ ꯑꯦꯛꯁꯟ ꯂꯧꯗ꯭ꯔꯒꯗꯤ ꯑꯩꯈꯣꯏꯒꯤ ꯃꯈꯥ ꯇꯥꯕ ꯑꯩꯈꯣꯏ ꯂꯤꯒꯦꯜꯒꯤ ꯑꯣꯏꯕ ꯑꯩꯈꯣꯏ ꯇꯧꯔꯅꯤ ꯍꯥꯏꯕ ꯋꯥꯐꯝ ꯊꯝꯖꯒꯦ꯫ ꯑꯗꯨꯒ ꯊꯤꯀꯥꯗꯥꯔ ꯃꯁꯥꯃꯛ ꯑꯩꯈꯣꯏꯒꯤ ꯕ꯭ꯂꯦꯛ ꯂꯤꯁꯇ ꯊꯝꯕꯤꯒꯗꯕꯅꯤ꯫ ꯑꯗꯩ ꯍꯧꯖꯤꯛ ꯀꯅꯥ ꯍꯧꯖꯤꯛ ꯂꯩꯇ꯭ꯔꯤꯕ, ꯁꯣꯛꯏꯕ, ꯑꯗꯩ ꯑꯦꯛꯁꯤꯗꯦꯟ ꯊꯣꯛꯏꯕ ꯈꯣꯠꯂꯤꯕ ꯃꯌꯥꯝ ꯁꯤꯔꯤꯕꯁꯤꯡꯁꯦ, ꯃꯁꯤ ꯀꯅꯥ ꯃꯣꯏꯅ ꯗꯥꯏꯇ ꯂꯧꯒꯗꯕꯅꯤ, ꯃꯣꯏꯒꯤ ꯀꯟꯁꯔꯟ ꯗꯤꯄꯥꯔꯠꯃꯦꯟ ꯂꯧꯒꯗꯕꯅꯤ, ꯊꯤꯀꯥꯗꯥꯔ ꯀꯟꯁꯔꯟꯅ ꯂꯧꯒꯗꯕꯅꯤ꯫ ꯑꯗꯨꯅ ꯃꯁꯤ ꯃꯔꯤ ꯂꯩꯅꯕ ꯗꯤꯄꯥꯔꯠꯃꯦꯟꯁꯤꯡꯅ ꯌꯥꯝ ꯊꯨꯅ ꯃꯁꯤꯒꯤ ꯑꯣꯊꯣꯔꯤꯇꯤꯁꯤꯡꯅ, ꯍꯥꯌꯔ ꯑꯣꯊꯣꯔꯤꯇꯤꯅ ꯌꯦꯡꯁꯤꯜꯂꯛꯄ ꯇꯥꯔꯒꯗꯤ ꯑꯩꯈꯣꯏ ꯂꯤꯒꯦꯜꯒꯤ ꯑꯣꯏꯕ ꯑꯦꯛꯁꯟ ꯂꯧꯔꯅꯤ꯫ ꯑꯗꯨꯒ ꯑꯩꯈꯣꯏꯅ ꯃꯁꯤꯒꯤꯁꯦ ꯑꯩꯈꯣꯏꯅ ꯄꯥꯝꯖꯕꯗꯤ ꯌꯥꯝ ꯊꯨꯅ ꯑꯩꯈꯣꯏꯒꯤ ꯉꯁꯤꯃꯛ ꯍꯥꯏꯇꯥꯔꯦ, ꯉꯁꯤ ꯁꯤ ꯑꯩꯈꯣꯏ ꯈꯪꯕꯤꯔꯀꯥꯟꯗ ꯑꯩꯈꯣꯏꯅ ꯍꯥꯏꯖꯕꯁꯦ ꯑꯩꯈꯣꯏ ꯈꯣꯜꯂꯥꯎꯗ ꯇꯥꯕꯤꯔꯒ ꯍꯌꯦꯡꯃꯛ ꯑꯩꯈꯣꯏꯒꯤ ꯃꯁꯤꯒꯤꯁꯦ ꯑꯩꯈꯣꯏꯒꯤ ꯁ꯭ꯄꯤꯗ ꯕ꯭ꯔꯦꯀꯔꯅꯤ ꯈꯪꯗꯦ, ꯑꯩꯈꯣꯏꯒꯤ ꯀꯣꯏꯂꯥꯁ, ꯀꯩꯅꯣ ꯍꯥꯏꯇꯥꯔꯦ, ꯊꯩꯗꯣꯛ ꯊꯩꯖꯤꯟꯒꯤ ꯑꯩꯈꯣꯏ ꯄꯨꯂꯤꯁꯀꯨꯝꯕ ꯁꯦꯀ꯭ꯔꯦꯇꯔꯤꯌꯦꯠꯀꯤ ꯃꯃꯥꯡꯗ, ꯒꯕꯔꯅꯔꯒꯤ ꯃꯃꯥꯡꯗ ꯊꯝꯕ ꯑꯗꯨꯃꯥꯏꯅ ꯑꯩꯈꯣꯏꯒꯤ ꯀꯪꯂꯥꯒꯤ ꯒꯦꯠ ꯃꯃꯥꯡꯗ ꯊꯝꯕ ꯑꯗꯨꯃꯥꯏꯅ ꯅꯨꯡꯗꯥꯡ ꯋꯥꯏꯔꯝ ꯊꯝꯕ ꯀꯥꯟꯗ ꯑꯩꯈꯣꯏꯒꯤ ꯒꯥꯔꯤ ꯇ꯭ꯔꯥꯐꯤꯛ ꯆꯠꯄ ꯀꯥꯟꯗ ꯈꯤꯇꯪ ꯍꯟꯊꯅꯕꯒꯤ ꯇꯥꯏꯞꯇ ꯑꯗꯨꯝꯕ ꯁꯦꯝꯕꯤꯗ꯭ꯔꯒꯗꯤ ꯑꯩꯈꯣꯏ ꯍꯦꯟꯅ ꯑꯩꯈꯣꯏ ꯀꯦꯖꯨꯋꯦꯂꯤꯇꯤ, ꯃꯤꯁꯤ ꯃꯤꯅꯥꯁꯦ ꯍꯦꯟꯒꯠꯂꯛꯀꯅꯤ꯫ ꯃꯔꯝꯗꯤ ꯀꯔꯤꯒꯤꯅꯣ ꯍꯥꯏꯀꯥꯟꯗ ꯑꯩꯈꯣꯏꯒꯤ ꯂꯩꯁꯥꯡ ꯍꯤꯊꯦꯝꯒꯤ ꯏꯁꯤꯡ ꯂꯩꯕꯅ ꯃꯔꯝ ꯑꯣꯏꯔꯀꯥꯟꯗ ꯐꯣꯒꯤꯁꯦ ꯑꯁꯨꯛꯀꯤ ꯃꯇꯤꯛ ꯋꯥꯡꯈꯠꯄꯅꯤꯅ ꯃꯔꯝ ꯑꯣꯏꯔꯀꯥꯟꯗ ꯑꯩꯈꯣꯏꯒꯤ ꯆꯠꯊꯣꯛ ꯆꯠꯁꯤꯟ ꯆꯠꯄꯁꯦ ꯑꯩꯈꯣꯏ ꯐꯨꯠ 5-10 ꯂꯥꯞꯈꯤ ꯇꯥꯔꯒꯗꯤ ꯎꯗꯕꯅꯤꯅ ꯃꯔꯝ ꯑꯣꯏꯔꯀꯥꯟꯗ ꯃꯗꯨ ꯑꯊꯨꯕ ꯃꯇꯝꯗ ꯌꯦꯡꯕꯤꯌꯨ ꯍꯥꯏꯕ ꯋꯥꯐꯝꯁꯤ ꯊꯝꯖꯔꯤ꯫ ꯑꯗꯨꯅ ꯃꯁꯤꯒꯤꯁꯦ ꯑꯩꯈꯣꯏꯒꯤ ꯒꯣꯔꯃꯦꯟꯅꯁꯨ ꯔꯤꯡ ꯔꯣꯗꯇꯁꯨ ꯌꯥꯎꯔꯕ, ꯑꯗꯨꯒ ꯔꯤꯡ ꯔꯣꯗ ꯁꯥꯕꯗꯁꯨ ꯌꯥꯎꯔꯕ, MLAꯅꯁꯨ ꯑꯩꯈꯣꯏꯗꯁꯨ ꯍꯥꯏꯕꯤꯈꯤꯕ ꯂꯩꯔꯦ꯫ ꯃꯁꯤꯒꯤꯁꯦ ꯊꯣꯡꯁꯦ ꯁꯥꯗꯅꯕ ꯃꯃꯥꯡꯗ ꯍꯥꯏꯈꯤꯕ ꯂꯩꯌꯦꯅ꯫ ꯑꯗꯨ ꯇꯥꯔꯒꯗꯤ ꯁꯤꯗ ꯅꯝꯐꯨꯗ ꯊꯣꯡ ꯁꯥꯔꯤꯁꯤꯅꯗꯤ ꯃꯅꯨꯡꯗ ꯍꯤꯗꯟ ꯑꯦꯖꯦꯟꯗꯥꯗ ꯂꯥꯏꯟ ꯗꯤꯄꯥꯔꯠꯃꯦꯟ PWDꯒ ꯑꯃꯁꯨꯡ ꯊꯤꯀꯥꯗꯥꯔ ꯃꯔꯛꯇ ꯑꯩꯈꯣꯏ ꯄꯩꯁꯥ ꯂꯧꯊꯣꯛꯅꯕꯒꯤ ꯌꯥꯕꯒꯤ ꯑꯩꯈꯣꯏ ꯃꯣꯏꯗ ꯑꯗꯨꯒꯨꯝꯕ ꯍꯤꯗꯟ ꯑꯦꯖꯦꯟꯗꯥ ꯂꯩꯕ꯭ꯔꯥ ꯍꯥꯏꯕꯗꯣ ꯑꯩꯈꯣꯏꯅ ꯃꯗꯨꯁꯨ ꯃꯤꯌꯥꯝ ꯃꯥꯡꯗ ꯑꯩꯈꯣꯏꯒꯤ ꯒꯣꯔꯃꯦꯟꯅ ꯑꯩꯈꯣꯏꯒꯤ ꯀꯟꯁꯔꯟ ꯗꯤꯄꯥꯔꯠꯃꯦꯟꯒꯤ ꯑꯣꯊꯣꯔꯤꯇꯤꯁꯤꯡ ꯑꯃꯁꯨꯡ ꯒꯕꯔꯅꯔꯅ ꯃꯁꯤ, ꯑꯣꯅꯔꯦꯕꯜ ꯒꯕꯔꯅꯔ ꯃꯁꯤ ꯃꯤꯌꯥꯝ ꯃꯥꯡꯗ ꯁꯦꯡꯗꯣꯛꯄꯤꯒꯗꯕꯅꯤ꯫ ꯑꯗꯨ ꯉꯁꯤꯒꯤ ꯁꯤꯔꯤꯕ ꯈꯣꯠꯂꯤꯕ ꯃꯌꯥꯝ ꯇꯧꯔꯤꯁꯤꯡꯁꯦ ꯃꯁꯤꯒꯤ ꯗꯥꯏꯇꯁꯦ ꯑꯩꯈꯣꯏ PWDꯒꯤ ꯏꯟꯖꯤꯅꯤꯌꯥꯔꯁꯤꯡ ꯑꯗꯨꯒ ꯊꯤꯀꯥꯗꯥꯔꯁꯤꯡꯁꯦ ꯃꯁꯤꯅ ꯊꯤꯀꯥꯗꯥꯔ ꯄꯨꯒꯗꯕꯅꯤ ꯍꯥꯏꯕ ꯋꯥꯐꯝꯗꯨ ꯊꯝꯖꯒꯦ꯫ ꯑꯩ ꯀꯔꯤ ꯃꯈꯥ ꯇꯥꯕ ꯂꯩꯒꯦ? ꯍꯧꯖꯤꯛ ꯊꯣꯡ ꯃꯃꯤꯡꯁꯦ ꯀꯩ ꯀꯧꯒꯦ? ꯀꯤꯌꯥꯝꯒꯩ ꯄꯜ ꯑꯍꯟꯕꯤ꯫ ꯀꯤꯌꯥꯝꯒꯩ꯫